Hello ma'am, ngasidi hinjang yam hawba ama thongake agi hingon sengo ai yam phajana suba loire hingon suba loire aduga ai hinjang yam hawba ama thongake aduga napi yam tabagi marak marak kasu wairam phajana sittu obane phi su phaure. Ma'am hekpa loire yong ai sigi bob choy se ani khatane bako ai hangam su yam phari ado hangam ga natabida ngasi aina thongdoi se sigi bob choy se ga thongge tawne sije adum hangam ga dum mahau manabane ado khara hangam na yakpa mana yaktaba aduga sigi old gobi ani ama haw masa se mature orame adugi hekdore sise sida old gobi kawe sise gobi sargom hainai na manipur da de ado ai yam phajana masi lamthok khotoga thonga khutchu yong hingon surbagi amole phajana phutkase phajana hamdoga ko phajana si chamthoga yam hauna thongba utjaragi ai ngasi thominani habdu ukabi ga yong ma'am ukabi khara yaina basu leire aduga ani ahumdang thongge mi ani khatangi angangina chicken thongni bako aigina ukabi yam chonge khomjalage adu phajana chamthoga ai thongulage ma'am yam nauri haitare agi bob choy se yam hawni sise yam asa thau khara haire aduga ai hujiki ukabi do ahum khatang akhoi seme semaga akhoi mayaida haidoe thung kitang di hana toli ko usenaba aduga tum ngase fresh oine akhoi kong khala ise aduga phajana akhoi tawirani taw matungda ai kamang thonga da do sera ma'am ai bob choy se kangsoi di chahe bako aduga nga ga thongba mo sa di ngasi thongdoi sini ahanba ado ai di mai taste to dum hawe bob choy di taste simple oiraga ko ma'am su charamani ado ai gisi munsale ma'am ukabi se aduga fresh su oy aduga yam chawa sina dab yam pikpa sina dab natabi kui medium size ne nga yaina ba khras oy doine ba ko ai tokpa ai gisi mulle lok thoge yam thongjarasу da chaba ngamdeba kaigino di misu yamdabanina quarter leiba aise ma'am adagi yumda leiba odi yam amaga lanabane hekta leitedana ko ado ai hujiki thawduda dum thongjale ahanbada jira adagi mithi thae adagi hing thae ko tilhau khara han thae ai nakupi su kya phatri hujika indham thagi pikshengibado ado nakupi su sijinaro aduna tilhau thae aduga tilhau je khida hana ngauthok pire khidang magi mon larokpa di magi ising do khidang tholokpa ba ko mana munba se khara hena kuine change adugi munjo sung thumme ba ko adugi tilhau je khidang ngobire sisina chanam dagi sing khara thae aduga ngha ngobire aduga ma'am ai do spring onion ama khara thani atai maroi di leite bako morok si morok sem sae asang je sije
ꯈꯔ ꯊꯥꯛꯑꯦ ꯑꯗꯨꯒ ꯏꯁꯄ꯭ꯔꯤꯡ ꯑꯣꯅꯤꯌꯟ ꯈꯔ ꯊꯥꯛꯑꯦ ꯑꯩꯒꯤꯁꯨ ꯊꯥꯗꯤ ꯏꯁꯄ꯭ꯔꯤꯡ ꯑꯣꯅꯤꯌꯟꯁꯦ ꯄꯤꯛꯏꯕ ꯍꯥꯏꯇꯥꯔꯦ ꯑꯄꯤꯛꯄ ꯁꯥꯏꯖꯇꯣ ꯑꯗꯣ ꯁꯤꯁꯤꯅ ꯕꯖꯥꯔꯗꯩ ꯂꯩꯔꯛꯄꯅꯦ ꯁꯤꯅ ꯈꯔ ꯆꯥꯎꯕ ꯁꯥꯏꯖ ꯍꯥꯏꯇꯥꯔꯦ ꯐꯖꯅ ꯃꯨꯟꯅꯕ ꯉꯧꯕꯤꯔꯦꯀꯣ ꯃꯌꯥꯝ ꯎꯀꯥꯕꯤ ꯊꯣꯡꯕꯁꯦ ꯆꯥꯗꯕ ꯌꯥꯝ ꯀꯨꯏꯔꯦ ꯑꯗꯣ ꯃꯔꯣꯏꯁꯤꯡꯁꯦ ꯊꯨꯅ ꯃꯨꯟꯅꯕꯀꯣ ꯑꯩ ꯊꯨꯝ ꯍꯥꯟꯅ ꯊꯥꯛꯆꯜꯂꯦ ꯊꯨꯝꯁꯤꯅꯕ ꯑꯩꯈꯣꯏꯒꯤ ꯃꯔꯣꯏꯁꯦ ꯌꯥꯝ ꯊꯨꯅ ꯃꯨꯜꯍꯟꯕꯅꯤ ꯃꯉꯣꯟꯗ ꯃꯔꯣꯏꯗ ꯌꯥꯎꯔꯝꯕ ꯏꯁꯤꯡꯁꯦ ꯌꯥꯝ ꯊꯨꯅ ꯃꯥꯅ ꯊꯣꯛꯍꯜꯂꯒ ꯌꯥꯝ ꯊꯨꯅ ꯃꯨꯜꯍꯟꯕꯅꯦꯕꯀꯣ ꯑꯗꯨꯒꯤ ꯑꯩ ꯊꯨꯝ ꯍꯥꯟꯅ ꯊꯥꯛꯆꯜꯂꯦ ꯑꯗꯨꯒ ꯁꯤꯅ ꯍꯔꯤꯕꯣꯞ ꯑꯀꯪꯕ ꯈꯔ ꯂꯩ ꯑꯗꯨ ꯇꯤꯡꯊꯣꯛꯑꯒ ꯊꯥꯛꯆꯜꯂꯦ ꯌꯨꯝꯗ ꯂꯩꯕ ꯑꯣꯏꯗꯤ ꯐ꯭ꯔꯦꯁ ꯆꯥꯒꯗꯕ ꯑꯩꯈꯣꯏꯗꯤ ꯑꯀꯪꯕ ꯑꯗꯨꯒꯨꯝꯕ ꯉꯥꯛꯇꯅꯦ ꯑꯗꯨꯒ ꯐꯅꯌꯥꯝꯗꯤ ꯃꯨꯟꯁꯜꯂꯛꯑꯦ ꯃꯌꯥꯝ ꯁꯤ ꯃꯇꯥꯡꯁꯤꯗ ꯑꯩꯅ ꯐꯗꯤꯒꯣꯝ ꯈꯔꯁꯨ ꯊꯥꯛꯆꯜꯂꯦ ꯐꯗꯤꯒꯣꯝꯁꯦ ꯉꯧꯕ ꯀꯥꯟꯁꯤꯗꯅꯦ ꯑꯣꯜꯋꯦꯁ ꯈꯔ ꯊꯥꯛꯄꯁꯦ ꯃꯅꯝ ꯅꯨꯡꯁꯤꯕ ꯍꯥꯎꯕ ꯍꯦꯜꯂꯦꯕꯀꯣ ꯑꯋꯥ ꯐꯗꯤꯒꯣꯝ ꯂꯩꯔꯗꯤ ꯑꯋꯥ ꯐꯗꯤꯒꯣꯝꯁꯨ ꯊꯥꯛꯆꯟꯕ ꯌꯥꯏ ꯁꯨꯝ ꯀꯥꯟꯗ ꯉꯧꯕꯁꯦ ꯂꯣꯏꯔꯛꯄꯗꯪ ꯊꯥꯛꯄ ꯅꯠꯇꯕ ꯉꯧꯕꯗꯁꯨ ꯐꯗꯤꯒꯣꯝ ꯈꯔ ꯊꯥꯛꯆꯟꯕ ꯑꯩꯗꯤ ꯁꯨꯝ ꯍꯩꯅꯩꯌꯦꯕꯀꯣ ꯑꯗꯨꯒ ꯍꯧꯖꯤꯛꯇꯤ ꯐꯗꯤꯒꯣꯝ ꯅꯤꯡꯊꯝꯊꯥꯗꯤ ꯌꯥꯝꯁꯨ ꯍꯣꯡꯉꯤꯗꯅꯀꯣ ꯑꯩꯒꯤꯁꯨ ꯊꯥꯔꯤ ꯑꯗꯣ ꯍꯥꯏꯗꯤ ꯌꯥꯝ ꯀꯟꯅ ꯆꯥꯎꯗ꯭ꯔꯤ ꯃꯨꯟꯗ꯭ꯔꯤ ꯍꯥꯏꯒꯦ ꯇꯧꯋꯦ ꯁꯨꯝ ꯊꯣꯡꯕꯒꯤ ꯁꯤꯁꯤꯅꯅꯦ ꯐꯗꯤꯒꯣꯝ ꯃꯔꯨ ꯑꯗꯒꯤ ꯃꯆꯨ ꯊꯥꯛꯑꯦ ꯑꯗꯨꯒ ꯃꯔꯨ ꯃꯔꯥꯡ ꯊꯥꯛꯄ ꯃꯇꯥꯡꯁꯤꯗꯗꯤ ꯌꯥꯝꯅ ꯊꯨꯅ ꯀꯥꯁꯟꯕꯅꯤꯅ ꯃꯩꯁꯦ ꯈꯤꯇꯪ ꯂꯩꯊꯔꯦꯀꯣ ꯑꯗꯨꯒ ꯃꯣꯔꯣꯛ ꯄꯥꯎꯗꯔ ꯊꯥꯛꯑꯦ ꯃꯊꯪꯗꯅ ꯑꯩꯈꯣꯏꯒꯤ ꯐꯤꯁ ꯃꯁꯥꯂꯥ ꯑꯩꯈꯣꯏꯒꯤ ꯉꯥꯒꯤ ꯃꯁꯥꯂꯥ ꯊꯣꯛꯄꯗꯣ ꯑꯗꯨ ꯊꯥꯛꯑꯦ ꯑꯗꯨꯒ ꯑꯣꯠꯄꯤꯔꯦ ꯑꯗꯨꯒ ꯃꯊꯪꯗꯅꯅꯦꯀꯣ ꯑꯩꯅ ꯍꯦꯛ ꯉꯥ ꯊꯣꯡꯕꯗ ꯊꯥꯛꯆꯕ ꯕꯦꯁꯣꯟ ꯆꯃꯁ ꯑꯃ ꯊꯥꯛꯑꯦ ꯑꯗꯨꯒ ꯕꯦꯁꯣꯟꯁꯦ ꯃꯅꯝ ꯅꯝꯗꯅꯕ ꯐꯖꯅ ꯉꯧꯕꯤꯔꯅꯤ ꯍꯥꯏꯗꯤ ꯃꯥꯒꯤ ꯑꯩꯈꯣꯏꯒꯤ ꯍꯣꯔꯦꯟ ꯍꯤꯟꯖꯥꯡꯒꯤ ꯃꯍꯤꯗꯣ ꯈꯤꯇꯪ ꯅꯪꯂꯞ ꯑꯣꯏꯅꯕ ꯑꯗꯨ ꯏꯁꯤꯡ ꯈꯤꯇꯪ ꯊꯥꯛꯑꯅꯤ ꯑꯗꯨꯒ ꯃꯁꯥꯂꯥ ꯃꯌꯥꯝꯁꯦ ꯐꯖꯅ ꯃꯨꯟꯐꯥꯎꯗ ꯑꯩꯈꯣꯏꯒꯤ ꯃꯦꯗꯤꯌꯝꯗ ꯊꯝꯃꯒꯅꯦ ꯊꯣꯡꯕꯤꯔꯅꯤ ꯃꯁꯥꯂꯥ ꯃꯨꯟꯕ ꯃꯇꯝꯗꯅꯦꯀꯣ ꯃꯔꯛꯇꯅꯦ ꯑꯩꯈꯣꯏꯒꯤ ꯊꯥꯎꯁꯦ ꯈꯤꯇꯪ ꯑꯩꯈꯣꯏꯒꯤ ꯀꯥꯈꯠꯂꯛꯄꯅꯦ ꯑꯗꯨꯗ ꯑꯗꯨꯝ ꯈꯪꯕꯅꯦ ꯃꯁꯥꯂꯥꯁꯦ ꯃꯨꯜꯂꯦꯁꯦ ꯍꯥꯏꯗꯤ ꯊꯥꯎꯗꯣ ꯁꯦꯄꯔꯦꯠ ꯑꯣꯏꯔꯛꯄꯅꯦꯕꯀꯣ ꯑꯗꯨ ꯌꯦꯡꯃꯤꯟꯅꯔꯁꯦ ꯉꯥꯏꯍꯥꯛ ꯈꯨꯝꯃꯦ ꯑꯗꯨꯒ ꯂꯧꯊꯣꯛꯑꯅꯤ ꯊꯥꯎꯁꯦ ꯃꯊꯛꯇ ꯀꯥꯈꯠꯂꯛꯏꯁꯦ ꯑꯩꯈꯣꯏ ꯃꯁꯥꯂꯥꯁꯦ ꯃꯨꯜꯂꯦ ꯌꯥꯔꯦ ꯍꯥꯏꯅꯤ ꯃꯁꯥꯂꯥ ꯃꯅꯝ ꯅꯝꯃꯔꯣꯏꯕꯀꯣ ꯑꯗꯨ ꯁꯤꯗ ꯀꯥꯈꯠꯂꯛꯏꯁꯦ ꯑꯗꯨ ꯁꯤ ꯃꯇꯥꯡꯁꯤꯗꯅꯦ ꯃꯌꯥꯝ ꯑꯩꯈꯣꯏꯒꯤ ꯎꯀꯥꯕꯤꯁꯦ ꯍꯥꯞꯆꯤꯜꯂꯅꯤ ꯑꯗꯨꯒ ꯈꯤꯇꯪ ꯃꯤꯛꯁ ꯇꯧꯕꯤꯔꯒꯦ ꯁꯨꯃꯥꯏꯅ ꯑꯗꯨꯒ ꯑꯩ ꯏꯁꯤꯡ ꯑꯁꯥꯕ ꯁꯦꯝꯃꯒ ꯊꯝꯃꯦꯀꯣ ꯏꯁꯤꯡ ꯑꯁꯥꯕꯗꯣ ꯃꯍꯤ ꯍꯥꯞꯆꯤꯜꯂꯅꯤ ꯑꯗꯨ ꯂꯣꯏꯔꯀꯥꯟꯗ ꯁꯨꯃꯥꯏꯅ ꯐꯨꯜꯗ ꯑꯃꯨꯛꯇꯀꯣ ꯏꯁꯤꯡ ꯃꯆꯤꯠ ꯃꯆꯤꯠ ꯍꯥꯞꯄꯗꯤ ꯍꯥꯎꯇꯦꯕꯀꯣ ꯐꯨꯜꯗ ꯑꯩꯅ ꯄꯥꯝꯕ ꯃꯍꯤ ꯆꯥꯡꯗꯣ ꯍꯥꯞꯆꯤꯜꯂꯦ ꯍꯣꯔꯦꯟ ꯁꯧꯔꯛꯑꯒ ꯈꯤꯇꯪ ꯑꯩꯈꯣꯏꯒꯤ ꯅꯪꯁꯤꯜꯂꯛꯄ ꯆꯥꯅꯅꯕ ꯃꯤ ꯑꯅꯤ ꯈꯛꯇꯪ ꯍꯤꯟꯖꯥꯡ ꯂꯩꯔꯤꯁꯤꯅ ꯑꯗꯨꯒ ꯁꯤꯁꯦ ꯁꯧꯕ ꯉꯥꯏꯃꯤꯟꯅꯔꯁꯤ ꯑꯗꯨꯀꯥꯟꯗ ꯈꯨꯝꯖꯤꯜꯂꯦ ꯌꯥꯝ ꯁꯧꯔꯛꯄꯁꯤꯗꯅꯦꯀꯣ ꯑꯩꯒꯤ ꯉꯁꯥꯏ ꯑꯩꯅ ꯍꯥꯞꯀꯅꯤ ꯍꯥꯏꯕ ꯕꯣꯞ ꯆꯣꯏꯗꯣ ꯍꯥꯞꯄꯅꯤ ꯍꯪꯒꯥꯝ ꯊꯣꯡꯕꯁꯨꯅꯦ ꯃꯌꯥꯝ ꯉꯧꯁꯟꯕ ꯍꯥꯎꯇꯕꯅꯦ ꯀꯣꯟꯅ ꯑꯩꯈꯣꯏꯒꯤ ꯈꯤꯇꯪ ꯁꯣꯜꯂꯝꯗꯥꯏ ꯃꯃꯥꯡꯁꯤꯗ ꯊꯥꯛꯑꯗꯤꯅꯦ ꯌꯥꯝꯅ ꯊꯣꯠꯄ ꯍꯦꯟꯕꯅꯦꯕ ꯉꯧꯔꯗꯤ ꯑꯩꯈꯣꯏꯒꯤ ꯀꯥꯟꯓꯟꯕꯅꯦ ꯑꯗꯨꯅ ꯁꯤꯁꯨ ꯍꯪꯒꯥꯝꯒꯨꯝꯕꯅꯤꯅꯕꯀꯣ ꯑꯩ ꯁꯨꯃꯥꯏꯅ ꯑꯗꯨꯝ ꯍꯪꯒꯥꯝꯒ ꯉꯥꯒ ꯊꯣꯡꯕꯒꯤ ꯁ꯭ꯇꯥꯏꯜꯗ ꯑꯩꯁꯦ ꯍꯥꯞꯆꯜꯂꯦ ꯑꯩꯒꯤ ꯕꯣꯞ ꯆꯣꯏꯁꯦ ꯑꯅꯤꯅꯦꯕꯀꯣ ꯑꯗꯣ ꯑꯇꯩ ꯐꯅꯌꯥꯝ ꯊꯥꯕꯅꯦ ꯂꯣꯏ ꯁꯤꯈ꯭ꯔꯦ ꯑꯗꯣ ꯑꯅꯤꯗꯣ ꯌꯥꯝ ꯍꯦꯜꯗꯤ ꯑꯣꯏꯅ ꯂꯩꯔꯝꯃꯦ ꯍꯥꯏꯇꯥꯔꯦ ꯃꯁꯥ ꯐꯅ ꯅꯧꯁꯨ ꯅꯧꯔꯤꯑꯕꯀꯣ ꯍꯥꯎꯅꯦꯕ ꯑꯗꯨꯝ ꯑꯗꯨꯒ ꯉꯥꯏꯍꯥꯛ ꯃꯥꯁꯤ ꯃꯤꯅꯤꯠ 5ꯃꯨꯛ ꯊꯣꯡꯃꯤꯟꯅꯔꯅꯤ ꯉꯥ ꯑꯁꯤꯅꯦ ꯑꯗꯒꯤ ꯕꯣꯞ ꯆꯣꯏꯁꯤꯅꯦ ꯃꯍꯤꯁꯨ ꯈꯤꯇꯪ ꯅꯪꯁꯤꯜꯂꯛꯑꯅꯤꯗꯅꯀꯣ ꯑꯗꯨꯒ ꯆꯞ ꯆꯥꯟꯅꯔꯅꯦꯕ ꯃꯅꯝꯗꯤ ꯌꯥꯝ ꯅꯨꯡꯁꯤꯔꯦ ꯃꯌꯥꯝ ꯍꯥꯎꯗꯧ ꯃꯥꯜꯂꯦ ꯑꯩꯗꯤ ꯍꯪꯒꯥꯝꯁꯦ ꯌꯥꯝ ꯄꯥꯝꯃꯦ ꯑꯗꯣ ꯑꯩꯁꯤ ꯆꯒꯦꯝ ꯄꯣꯝꯕꯗꯤ ꯆꯥꯅꯤꯡꯕꯅꯦꯕ ꯑꯗꯣ ꯍꯪꯒꯥꯝꯁꯨ ꯂꯩ ꯑꯗꯩ ꯃꯅꯥ ꯃꯁꯤꯡꯁꯦ ꯌꯥꯝ ꯍꯧꯗ꯭ꯔꯦ ꯑꯩ ꯍꯤꯡꯒꯣꯜ ꯌꯥꯝ ꯍꯧꯔꯦꯕꯀꯣ ꯑꯗꯣ ꯍꯧꯖꯤꯛꯁꯦ ꯍꯋꯥꯏꯖꯥꯔ ꯂꯩꯇꯕ ꯍꯋꯥꯏꯖꯥꯔꯁꯨ ꯂꯣꯟꯒꯦ ꯍꯥꯏꯕꯁꯨ ꯑꯩꯈꯣꯏꯒꯤ ꯍꯋꯥꯏꯖꯥꯔ ꯃꯔꯨꯗꯣ ꯑꯆꯧꯕ ꯉꯥꯛꯇ ꯊꯣꯛꯄ ꯃꯌꯥꯝ ꯌꯦꯡꯃꯤꯟꯅꯔꯁꯦ ꯂꯣꯏ ꯃꯨꯜꯂꯦ ꯑꯩꯈꯣꯏꯒꯤ ꯍꯧꯖꯤꯛꯀꯤ ꯕꯣꯞ ꯆꯣꯏꯗꯨꯁꯨ ꯈꯔ ꯄꯠꯊꯔꯗ꯭ꯔꯥ ꯌꯥꯔꯅꯦꯕ ꯁꯤ ꯃꯇꯥꯡꯁꯤꯗ ꯑꯗꯨꯝ ꯂꯧꯊꯕ ꯃꯍꯤꯁꯤꯁꯨ ꯑꯩꯅ ꯄꯥꯝꯕ ꯆꯥꯡꯗꯣ ꯑꯗꯨꯝ ꯑꯣꯏꯔꯦꯕꯀꯣ ꯃꯍꯤ ꯈꯤꯇꯪ ꯌꯥꯎꯔꯞ ꯇꯧꯕꯤ ꯌꯥꯝꯁꯨ ꯂꯥꯡꯗꯕꯤ ꯍꯦꯟꯅ ꯃꯨꯟꯓꯜꯂꯁꯦ ꯍꯪꯒꯥꯝꯁꯨ ꯍꯦꯟꯅ ꯃꯨꯟꯓꯜꯂꯗꯤ ꯍꯥꯎꯇꯦꯗꯅꯀꯣ ꯑꯗꯣ ꯁꯤ ꯆꯞ ꯆꯥꯔꯦ ꯑꯗꯨꯒ ꯂꯥꯁ ꯑꯣꯏꯅ
ꯑꯩ ꯃꯁꯥꯂꯥ ꯈꯔꯗꯤ ꯊꯥꯛꯈꯤꯅꯤ ꯃꯁꯥꯂꯥ ꯍꯥꯏꯗꯤ ꯑꯅꯤꯀꯣ ꯌꯥꯝ ꯐꯖꯔꯦ ꯃꯁꯛꯁꯦ ꯑꯗꯨꯒ ꯏꯁꯇꯤꯜꯒꯤ ꯈꯥꯡꯁꯦ ꯍꯪꯉꯛꯄꯁꯨ ꯌꯥꯎꯕꯅꯤꯀꯣ ꯃꯌꯥꯝ ꯑꯩ ꯑꯣꯟꯂꯥꯏꯟꯗꯩ ꯂꯩꯕꯅꯦ ꯃꯌꯥꯝ ꯁꯤꯁꯦ ꯑꯩꯈꯣꯏꯒꯤ ꯁꯤꯅ ꯒꯔꯝ ꯃꯁꯥꯂꯥꯗꯣ ꯒꯔꯝ ꯃꯁꯥꯂꯥꯁꯤꯅ ꯂꯥꯁ ꯁ꯭ꯋꯥꯏꯗ ꯊꯥꯛꯑꯦ ꯑꯗꯨꯒ ꯑꯩꯅ ꯃꯤꯊꯤ ꯑꯀꯪꯕꯗꯣ ꯑꯗꯨ ꯈꯤꯇꯪ ꯊꯥꯛꯀꯅꯤ ꯁꯤꯁꯨ ꯊꯣꯛꯄꯅꯦ ꯏꯁꯥꯅ ꯀꯪꯍꯜꯂꯁꯨ ꯌꯥꯕꯅꯤꯀꯣ ꯑꯗꯨ ꯈꯤꯇꯪ ꯅꯩꯈꯥꯏꯔꯦ ꯁꯤꯁꯨ ꯃꯅꯝ ꯌꯥꯝ ꯅꯨꯡꯁꯤꯕꯅꯤ ꯍꯤꯟꯖꯥꯡ ꯍꯥꯎꯍꯟꯕꯅꯤꯀꯣ ꯑꯗꯨꯒ ꯂꯣꯏꯔꯦ ꯑꯩꯈꯣꯏꯒꯤ ꯃꯤꯅꯤꯠ ꯑꯃꯃꯨꯛ ꯁꯤ ꯃꯁꯥꯂꯥꯁꯤꯒ ꯈꯤꯇꯪ ꯃꯅꯝ ꯆꯪꯅꯕ ꯈꯨꯝꯖꯤꯜꯂꯒ ꯊꯝꯃꯒꯦ ꯑꯗꯨꯒ ꯑꯃꯨꯛ ꯌꯦꯡꯃꯤꯟꯅꯔꯁꯦ ꯃꯌꯥꯝ ꯌꯥꯔꯦ ꯄꯨꯔꯥ ꯁꯤ ꯃꯇꯥꯡꯁꯤꯗꯒꯤ ꯑꯩ ꯂꯣꯏꯁꯤꯜꯂꯒꯦ ꯐꯗꯤꯒꯣꯝ ꯊꯥꯛꯆꯤꯜꯂꯒꯦ ꯑꯗꯨꯒ ꯈꯨꯝꯖꯤꯜꯂꯒ ꯃꯤꯅꯤꯠ ꯑꯃꯃꯨꯛ ꯊꯝꯃꯒꯦ ꯑꯗꯨꯒ ꯍꯥꯡꯗꯣꯛꯄꯗꯣ ꯑꯩ ꯎꯠꯆꯔꯛꯑꯒꯦ ꯄꯨꯔꯥ ꯐꯖꯔꯦ ꯑꯗꯨ ꯃꯌꯥꯝ ꯈꯨꯝꯖꯤꯜꯂꯦꯀꯣ ꯂꯣꯏꯁꯤꯜꯂꯦ ꯃꯩ ꯃꯨꯊꯠꯂꯦ ꯃꯌꯥꯝ ꯃꯤꯅꯤꯠ ꯑꯃ ꯐꯥꯔꯦ ꯌꯦꯡꯃꯤꯟꯅꯔꯁꯤ ꯌꯦꯡꯉꯣ ꯃꯅꯤꯟꯒ ꯐꯖꯅ ꯆꯠꯂꯤ ꯍꯥꯎꯗꯧꯕ ꯃꯥꯜꯂꯕ ꯃꯌꯥꯝ ꯑꯩꯗꯤ ꯍꯥꯎꯗꯧꯕ ꯃꯥꯜꯂꯦ ꯑꯩ ꯋꯥꯈꯜꯗ ꯑꯩ ꯊꯣꯡꯖꯕꯅꯤꯅ ꯇꯣ ꯃꯍꯤꯒꯁꯦ ꯌꯥꯝ ꯐꯖꯔꯗ꯭ꯔꯥ ꯃꯌꯥꯝꯁꯨ ꯑꯃꯨꯛꯇꯪ ꯊꯣꯡꯉ ꯆꯥꯕꯤꯌꯣ ꯑꯩ ꯋꯥꯈꯜꯗꯗꯤ ꯑꯗꯨꯝ ꯍꯥꯎꯒꯅꯤ ꯃꯥꯁꯨ ꯍꯪꯒꯥꯝꯒꯨꯝꯕꯅꯤꯅꯀꯣ ꯃꯁꯛꯁꯦ ꯇꯣ ꯃꯣꯟ ꯃꯣꯟ ꯂꯥꯎꯋꯦꯕꯗꯣ ꯑꯩꯈꯣꯏꯒꯤ ꯀꯟ ꯀꯟ ꯂꯥꯎꯕꯗꯣ ꯑꯣꯏꯗꯦꯕ ꯍꯥꯏꯗꯤ ꯑꯩꯅ ꯉꯁꯥꯏꯅ ꯆꯥꯝꯕꯗꯁꯨ ꯑꯩꯈꯣꯏꯒꯤ ꯊꯣꯠ ꯊꯣꯠ ꯂꯥꯎꯈꯤꯕꯀꯣ ꯑꯗꯨꯅ ꯂꯣꯏ ꯐꯖꯔꯦ ꯃꯌꯥꯝꯁꯨ ꯇ꯭ꯔꯥꯏ ꯇꯧꯕꯤꯌꯣ ꯍꯥꯎꯗꯧ ꯃꯥꯟꯕ꯭ꯔꯥꯁꯨ ꯍꯥꯏꯕꯤꯔꯛꯑꯣ ꯑꯗꯨꯒ ꯑꯩ ꯉꯁꯤꯒꯤꯗꯤ ꯂꯣꯏꯁꯤꯜꯂꯒꯦ ꯑꯃꯨꯛ ꯀꯥꯏꯅꯔꯁꯦ ꯃꯊꯪꯗ ꯎꯅꯔꯁꯦ ꯊꯦꯡꯛ ꯌꯨ ꯃꯦꯝ